ꯃꯅꯤꯄꯨꯔꯒꯤ ꯃꯤꯌꯥꯝꯅ ꯃꯅꯤꯄꯨꯔꯒꯤ ꯒꯕꯔꯅꯔ ꯕꯣꯏꯀꯣꯠ ꯇꯧꯔꯦ꯫ ꯍꯌꯦꯡꯗꯒꯤ ꯔꯥꯖ ꯚꯕꯟꯗ ꯊꯣꯝꯖꯤꯟꯕ ꯌꯥꯎꯅ ꯃꯈꯜ ꯃꯈꯥ ꯀꯌꯥꯒꯤ ꯈꯣꯡꯖꯪ ꯆꯪꯁꯤꯟꯕꯤꯌꯨ ꯍꯥꯏꯅ ꯀꯣꯀꯣꯃꯤꯅ ꯐꯣꯡꯗꯣꯛꯈ꯭ꯔꯦ꯫ ꯉꯁꯤ ꯂꯝꯐꯦꯜꯗ ꯂꯩꯕ Coordinating Committee on Manipur Integrity, ꯀꯣꯀꯣꯃꯤꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯂꯨꯞ ꯑꯁꯤꯒꯤ ꯀꯟꯚꯦꯅꯔ ꯈꯨꯔꯥꯏꯖꯝ ꯑꯊꯧꯕꯅ ꯃꯈꯥ ꯇꯥꯅ ꯐꯣꯡꯗꯣꯛꯈꯤꯕꯗ, ꯎꯈ꯭ꯔꯨꯜꯗ ꯄꯥꯡꯊꯣꯛꯂꯤꯕ ꯁꯤꯔꯨꯏ ꯂꯤꯂꯤ ꯐꯦꯁꯇꯤꯚꯦꯜ ꯀꯚꯔꯦꯖ ꯇꯧꯅꯅꯕꯒꯤꯗꯃꯛ DIPRꯅ ꯁꯤꯟꯗꯨꯅ ꯃꯅꯤꯄꯨꯔꯗ ꯂꯩꯔꯤꯕ ꯃꯦꯗꯤꯌꯥꯒꯤ ꯃꯤꯑꯣꯏꯁꯤꯡ ꯌꯥꯎꯕ MST bus ꯑꯗꯨꯗ ꯃꯍꯥ ꯔꯦꯖꯤꯃꯦꯟꯠꯅ ꯃꯅꯤꯄꯨꯔ ꯊꯥꯕ ꯋꯥꯍꯩ ꯃꯨꯊꯠꯅꯕ ꯈꯪꯍꯜꯂꯛꯈꯤꯕ ꯑꯗꯨꯒꯤ ꯃꯥꯌꯣꯛꯇ ꯃꯅꯤꯄꯨꯔ ꯃꯤꯌꯥꯝꯅ ꯌꯥꯅꯤꯡꯗꯕ ꯐꯣꯡꯗꯣꯛꯇꯨꯅ ꯊꯧꯗꯣꯛ ꯑꯗꯨꯕꯨ ꯃꯅꯤꯄꯨꯔꯒꯤ ꯒꯕꯔꯅꯔ ꯑꯖꯌ ꯀꯨꯃꯥꯔ ꯚꯜꯂꯥꯅ ꯄꯨꯡ 48ꯒꯤ ꯃꯅꯨꯡꯗ ꯃꯤꯌꯥꯝꯗ ꯑꯦꯄꯣꯂꯣꯖꯤ ꯇꯧꯒꯗꯕꯅꯤ ꯍꯥꯏꯅ ꯖꯦꯅꯔꯦꯜ ꯁ꯭ꯇ꯭ꯔꯥꯏꯛ ꯆꯠꯊꯈ꯭ꯔꯕꯁꯨ ꯒꯕꯔꯅꯔꯅ ꯄꯥꯎꯈꯨꯝ ꯑꯃꯠꯇ ꯄꯤꯔꯛꯇꯕꯅ ꯃꯔꯝ ꯑꯣꯏꯔꯒ ꯍꯌꯦꯡꯗꯒꯤ ꯀꯣꯀꯣꯃꯤ ꯑꯃꯗꯤ ꯃꯅꯤꯄꯨꯔ ꯃꯤꯌꯥꯝꯅ ꯒꯕꯔꯅꯔ ꯑꯖꯌ ꯀꯨꯃꯥꯔ ꯚꯜꯂꯥ ꯃꯇꯝ ꯀꯛꯇꯅ ꯕꯣꯏꯀꯣꯠ ꯇꯧꯕꯒ ꯂꯣꯏꯅꯅ ꯃꯈꯜ ꯃꯈꯥ ꯀꯌꯥꯒꯤ ꯑꯀꯟꯕ ꯈꯣꯡꯖꯪ ꯆꯪꯁꯤꯜꯂꯒꯅꯤ ꯍꯥꯏꯅ ꯐꯣꯡꯗꯣꯔꯛꯂꯤ꯫ ꯍꯌꯦꯡꯗꯒꯤ ꯆꯪꯁꯤꯟꯒꯗꯧꯔꯤꯕ ꯈꯣꯡꯖꯪ ꯑꯁꯤ ꯃꯔꯨꯑꯣꯏꯅ ꯂꯝꯗꯝ ꯑꯁꯤꯒꯤ ꯃꯤꯌꯥꯝꯅ ꯃꯥꯏꯀꯩ ꯃꯥꯏꯀꯩꯗꯒꯤ ꯂꯥꯛꯄꯤꯗꯨꯅ ꯔꯥꯖ ꯚꯕꯟꯗ ꯊꯣꯝꯖꯤꯜꯂꯕ ꯃꯇꯨꯡ ꯒꯕꯔꯅꯔꯅ ꯃꯅꯤꯄꯨꯔꯒꯤ ꯃꯤꯌꯥꯝꯗ ꯑꯦꯄꯣꯂꯣꯖꯤ ꯇꯧꯒꯗꯕꯅꯤ ꯍꯥꯏꯕ ꯈꯣꯜꯂꯥꯎ ꯂꯥꯎꯕ, ꯋꯥꯀꯠ ꯃꯤꯐꯝ ꯐꯝꯕ, ꯅꯨꯃꯤꯗꯥꯡ ꯃꯩꯔꯥ ꯔꯦꯂꯤ ꯆꯠꯄ ꯑꯃꯗꯤ ꯂꯩꯉꯥꯛꯀꯤ ꯂꯣꯏꯁꯪꯁꯤꯡ ꯕꯣꯏꯀꯣꯠ ꯇꯧꯕꯤꯌꯨ ꯍꯥꯏꯅ ꯐꯣꯡꯗꯣꯔꯛꯂꯤ꯫ ꯄ꯭ꯔꯦꯁ ꯃꯤꯗꯤꯌꯥꯒꯤ ꯏꯆꯤꯟ ꯏꯅꯥꯎꯁꯤꯡꯕꯨ ꯏꯀꯥꯏ ꯈꯨꯝꯅꯕ ꯎꯠꯆꯔꯤ꯫ ꯑꯩꯈꯣꯏ ꯅꯍꯥꯟ ꯃꯦꯒꯤ ꯇꯥꯡ 22ꯗꯒꯤ, ꯃꯦꯒꯤ ꯇꯥꯡ 22ꯒꯤ ꯑꯍꯤꯡ ꯅꯣꯡꯌꯥꯏꯗꯒꯤ ꯍꯧꯔꯛꯈꯤꯕ ꯑꯗꯨꯒꯨꯝꯂꯕ ꯄꯨꯡ 48ꯒꯤ ꯃꯅꯤꯄꯨꯔ ꯃꯤꯌꯥꯝꯒꯤ ꯑꯣꯏꯕ ꯖꯦꯅꯔꯦꯜ ꯁ꯭ꯇ꯭ꯔꯥꯏꯛ, ꯃꯄꯨꯡ ꯑꯣꯏꯅ ꯑꯩꯈꯣꯏꯒꯤ ꯂꯝꯗꯝ ꯑꯁꯤꯒꯤ, ꯏꯔꯩꯄꯥꯛ ꯑꯁꯤꯒꯤ ꯃꯤꯡꯕꯨ ꯑꯗꯨꯒꯨꯝꯂꯕ ꯁ꯭ꯇꯦꯠ ꯑꯁꯤꯒꯤ ꯃꯁꯥꯒꯤ ꯂꯩꯖꯕ ꯕꯁꯇ ꯃꯃꯤꯡ ꯊꯣꯟꯕ, ꯊꯥꯕ, ꯑꯗꯨꯗ ꯑꯊꯤꯡꯕ ꯄꯤꯔꯛꯄ ꯑꯃꯗꯤ ꯁ꯭ꯇꯦꯠ ꯑꯁꯤꯒꯤ ꯑꯄꯨꯟꯕꯒꯤ ꯑꯥꯏꯗꯦꯟꯇꯤꯇꯤꯕꯨ ꯏꯀꯥꯏꯕ ꯄꯤꯕ ꯑꯃꯗꯤ ꯃꯁꯤꯕꯨ ꯃꯥꯡꯍꯟꯅꯅꯕꯒꯤ ꯇꯧꯔꯛꯄ ꯑꯗꯨꯒꯨꯝꯂꯕ ꯊꯧꯑꯣꯡ ꯑꯗꯨꯕꯨ ꯌꯥꯅꯤꯡꯗꯕ ꯐꯣꯡꯗꯣꯛꯇꯨꯅ ꯄꯨꯡ 48ꯒꯤ ꯃꯤꯌꯥꯝꯒꯤ ꯑꯣꯏꯕ ꯌꯥꯝꯅ ꯃꯄꯨꯡ ꯐꯥꯕ ꯃꯤꯌꯥꯝꯒꯤ ꯄꯦꯟꯗꯕꯒꯤ ꯈꯣꯜꯂꯥꯎ ꯑꯃ ꯍꯧꯈꯤꯕ ꯄꯨꯡ 48ꯒꯤ ꯃꯇꯝ ꯑꯗꯨꯗ ꯃꯤꯌꯥꯝꯅ ꯐꯣꯡꯗꯣꯛꯈ꯭ꯔꯦ꯫ ꯑꯗꯒꯤ ꯑꯩꯈꯣꯏꯒꯤ ꯇꯣꯉꯥꯟ ꯇꯣꯉꯥꯟꯕ ꯑꯩꯈꯣꯏꯒꯤ ꯃꯥꯁ ꯄ꯭ꯔꯣꯇꯦꯁ, ꯍ꯭ꯌꯨꯃꯦꯟ ꯆꯦꯟ ꯁꯦꯝꯕ ꯑꯁꯤꯅꯆꯤꯡꯕ ꯂꯣꯏꯅ ꯂꯣꯏꯅꯅ ꯗꯤꯁꯇ꯭ꯔꯤꯛ ꯗꯤꯁꯇ꯭ꯔꯤꯛꯀꯤ ꯃꯤꯌꯥꯝꯅ ꯗꯤꯁꯇ꯭ꯔꯤꯛꯀꯤ ꯑꯣꯊꯣꯔꯤꯇꯤꯁꯤꯡꯗ, DC ꯑꯣꯐꯤꯁꯁꯤꯡꯗ, ꯗꯤꯁꯇ꯭ꯔꯤꯛ ꯑꯦꯗꯃꯤꯅꯤꯁꯇ꯭ꯔꯦꯇꯔꯁꯤꯡꯗ ꯆꯪꯕꯤꯔꯀꯥꯟꯗ ꯒꯕꯔꯅꯔꯅ ꯑꯦꯄꯣꯂꯣꯖꯤ ꯇꯧꯒꯗꯕꯅꯤ ꯍꯥꯏꯕ ꯗꯤꯃꯥꯟ ꯑꯁꯤ ꯌꯥꯎꯕ ꯃꯦꯃꯣꯔꯦꯟꯗꯝꯁꯤꯡ DC, DCꯗ ꯄꯤꯁꯤꯟꯕꯤꯕ, ꯃꯔꯤ ꯂꯩꯅꯕ ꯑꯩꯈꯣꯏꯒꯤ ꯗꯤꯃꯥꯟꯁꯤꯡ ꯃꯄꯨꯡ ꯑꯣꯏꯅ ꯃꯅꯤꯄꯨꯔꯒꯤ ꯒꯕꯔꯅꯔꯅ ꯃꯤꯌꯥꯝ ꯃꯅꯤꯄꯨꯔꯗ ꯑꯦꯄꯣꯂꯣꯖꯤ ꯇꯦꯟꯗꯔ ꯇꯧꯒꯗꯕꯅꯤ, ꯏꯟꯀꯣꯝꯄꯤꯇꯦꯟ ꯑꯦꯗꯃꯤꯅꯤꯁꯇ꯭ꯔꯦꯇꯔ ꯑꯣꯏꯔꯤꯕ ꯑꯩꯈꯣꯏꯒꯤ DGP, security adviser ꯑꯃꯗꯤ ꯆꯤꯐ ꯁꯦꯀ꯭ꯔꯦꯇꯔꯤꯁꯤꯡ ꯔꯤꯖꯥꯏꯟ ꯇꯧꯔꯒ ꯃꯈꯣꯏ ꯂꯝꯗꯝ ꯑꯁꯤꯗꯒꯤ ꯃꯣꯏꯅ ꯄꯨꯔꯤꯕ ꯊꯕꯛꯁꯤꯡ ꯑꯁꯤ ꯊꯥꯗꯣꯛꯑꯒ ꯑꯇꯣꯞꯄ ꯃꯐꯝꯗ ꯆꯠꯈꯤꯒꯗꯕꯅꯤ꯫ ꯃꯤꯌꯥꯝꯅ ꯔꯤꯖꯦꯛ ꯇꯧꯔꯕ ꯑꯗꯨꯒꯨꯝꯂꯕ ꯉꯔꯥꯡ ꯅꯍꯥꯟ ꯐꯣꯡꯈꯤꯕ ꯏꯟꯀ꯭ꯋꯥꯏꯔꯤ ꯀꯃꯤꯇꯤꯒꯤ ꯑꯗꯨꯒꯨꯝꯂꯕ ꯀꯃꯤꯇꯤ ꯑꯗꯨ ꯆꯠꯅꯕ ꯌꯥꯔꯣꯏ꯫ ꯃꯗꯨꯒꯤ ꯃꯍꯨꯠꯇ independent enquiry committee ꯑꯃ, ꯀꯃꯤꯁꯟ ꯑꯣꯐ ꯏꯟꯀ꯭ꯋꯥꯏꯔꯤ ꯑꯦꯛꯠꯀꯤ ꯃꯈꯥꯗ ꯔꯤꯇꯥꯌꯔ ꯖꯖ, ꯁꯦꯁꯟ ꯖꯖ ꯅꯠꯇ꯭ꯔꯒ ꯍꯥꯏ ꯀꯣꯔꯠ ꯖꯖ ꯑꯃꯅ ꯆꯤꯌꯔ ꯂꯧꯔꯒ ꯑꯗꯨꯒꯨꯝꯂꯕ ꯀꯃꯤꯇꯤ ꯑꯃꯒꯤ ꯃꯈꯥꯗ ꯑꯣꯏꯅ ꯊꯤꯖꯤꯟꯅꯅꯕ ꯊꯕꯛ ꯄꯥꯏꯈꯠꯀꯗꯕꯅꯤ꯫ ꯆꯤꯐ ꯁꯦꯀ꯭ꯔꯦꯇꯔꯤꯅ ꯃꯁꯥꯅ ꯃꯥꯏ ꯃꯊꯛꯇ ꯆꯠꯊꯒꯗꯕ ꯏꯟꯀ꯭ꯋꯥꯏꯔꯤꯗꯨ ꯃꯁꯥ ꯃꯥꯒꯤ ꯃꯈꯥꯗ ꯂꯩꯕ ꯁꯕꯑꯣꯔꯗꯤꯅꯦꯠ ꯑꯣꯐꯤꯁꯥꯔ ꯑꯃꯅ ꯆꯤꯌꯔ ꯂꯧꯔꯒ ꯑꯗꯨꯒꯨꯝꯂꯕ ꯀꯃꯤꯇꯤ ꯑꯃꯒꯤ ꯃꯈꯥꯗ ꯑꯣꯏꯅ ꯊꯤꯖꯤꯟꯅꯅꯕ ꯊꯕꯛ ꯄꯥꯏꯈꯠꯀꯗꯕꯅꯤ꯫ ꯆꯤꯐ ꯁꯦꯀ꯭ꯔꯦꯇꯔꯤꯅ ꯃꯁꯥꯅ ꯃꯥꯏ ꯃꯊꯛꯇ ꯆꯠꯊꯒꯗꯕ ꯏꯟꯀ꯭ꯋꯥꯏꯔꯤꯗꯨ ꯃꯁꯥ ꯃꯥꯒꯤ ꯃꯈꯥꯗ ꯂꯩꯕ ꯁꯕꯑꯣꯔꯗꯤꯅꯦꯠ ꯑꯣꯐꯤꯁꯥꯔ ꯑꯃꯅ ꯏꯟꯀ꯭ꯋꯥꯏꯔꯤ ꯇꯧꯍꯟꯕ ꯍꯥꯏꯕꯁꯤ ꯃꯤꯌꯥꯝꯕꯨ ꯃꯤꯅꯝꯕ, ꯃꯤꯌꯥꯝꯁꯤꯕꯨ ꯎꯁꯤꯠꯇꯕ ꯃꯥꯟꯕ ꯊꯧꯑꯣꯡ ꯑꯃꯅꯤ꯫ ꯑꯗꯨꯅ ꯍꯥꯏꯔꯤꯕ ꯏꯟꯀ꯭ꯋꯥꯏꯔꯤꯒꯤ ꯏꯅꯤꯁꯤꯌꯦꯇꯤꯚ ꯑꯁꯤꯁꯨ ꯏꯟꯗꯤꯄꯦꯟꯗꯦꯟ ꯏꯟꯀ꯭ꯋꯥꯏꯔꯤ ꯑꯣꯏꯅ ꯇꯧꯒꯗꯕꯅꯤ ꯍꯥꯏꯕ ꯋꯥꯐꯝ ꯑꯁꯤ ꯆꯠꯊꯒꯗꯕꯅꯤ꯫ ꯑꯗꯨꯒꯤ ꯃꯈꯥ ꯇꯥꯔꯛꯄꯗ ꯑꯩꯈꯣꯏꯒꯤ ꯈꯣꯡꯖꯪꯁꯤꯡ ꯑꯁꯤ ꯍꯌꯦꯡ ꯈꯛꯇ ꯅꯠꯇꯦ, ꯅꯨꯡꯇꯤꯒꯤ ꯃꯥꯏꯀꯩ ꯃꯥꯏꯀꯩꯗ ꯂꯩꯔꯤꯕ ꯃꯤꯌꯥꯝꯁꯤꯡꯅ ꯏꯁꯥ ꯏꯁꯥꯒꯤ ꯑꯦꯔꯦꯟꯖꯃꯦꯟ ꯐꯖꯅ ꯇꯧꯕꯤꯔꯀꯥꯟꯗ, ꯀꯣꯀꯣꯃꯤꯒꯤ ꯏꯆꯤꯟ ꯏꯅꯥꯎꯁꯤꯡꯒ ꯄꯥꯎ ꯐꯥꯎꯃꯤꯟꯅꯔꯀꯥꯟꯗ, ꯃꯊꯧ ꯇꯥꯕ ꯃꯗꯨꯒꯤ ꯋꯥꯐꯝꯁꯤꯡ ꯚꯥꯞ ꯇꯥꯃꯤꯟꯅꯔꯀꯥꯟꯗ, ꯈꯣꯡꯖꯪꯁꯤꯡ ꯑꯁꯤ ꯂꯦꯞꯄ ꯈꯝꯕ ꯂꯩꯇꯅ ꯍꯥꯏꯔꯤꯕ ꯒꯕꯔꯅꯔ, ꯆꯤꯐ ꯁꯦꯀ꯭ꯔꯦꯇꯔꯤ, DG ꯑꯃꯗꯤ ꯁꯦꯀ꯭ꯌꯨꯔꯤꯇꯤ ꯑꯦꯗꯚꯥꯏꯖꯔꯁꯤꯡꯒꯤ ꯃꯊꯛꯇ ꯃꯤꯌꯥꯝꯅ ꯇꯥꯜꯂꯤꯕ ꯗꯤꯃꯥꯟꯁꯤꯡ ꯑꯁꯤ ꯐꯪꯗ꯭ꯔꯤ ꯐꯥꯎꯕ ꯂꯦꯞꯇꯅ ꯈꯣꯡꯖꯪ ꯆꯪꯁꯤꯟꯃꯤꯟꯅꯅꯕꯒꯤ ꯊꯕꯛ ꯄꯥꯏꯈꯠꯃꯤꯟꯅꯁꯤ꯫ ꯃꯁꯤꯒꯤ ꯃꯅꯨꯡ ꯆꯟꯅ ꯑꯩꯈꯣꯏꯒꯤ ꯄ꯭ꯔꯦꯁꯤꯗꯦꯟꯠ ꯔꯨꯜ ꯑꯁꯤꯒꯤ ꯃꯈꯥꯗ ꯂꯩꯔꯤꯕ ꯃꯔꯨꯑꯣꯏꯅ ꯁꯦꯟꯇ꯭ꯔꯦꯜ ꯒꯚꯔꯟꯃꯦꯟꯠꯒꯤ ꯑꯣꯐꯤꯁꯁꯤꯡ ꯑꯁꯤ ꯃꯄꯨꯡ ꯑꯣꯏꯅ ꯃꯁꯤꯗꯩꯁꯤꯗ ꯑꯩꯈꯣꯏꯅ ꯑꯦꯛꯖꯦꯝ ꯇꯧꯒꯗꯕ ꯁꯔꯨꯛ ꯈꯔ, ꯃꯄꯨꯡ ꯑꯣꯏꯅ ꯑꯩꯈꯣꯏꯒꯤ ꯃꯍꯩꯂꯣꯏꯁꯪꯁꯤꯡ, ꯑꯗꯒꯤ ꯑꯩꯈꯣꯏꯒꯤ ꯁ꯭ꯄꯣꯔꯠꯁ, ꯍꯦꯜꯊ, ꯕꯦꯡꯛ ꯑꯃꯗꯤ ꯄꯣꯁꯇꯦꯜ ꯁꯔꯚꯤꯁ, ꯂꯣꯏꯅꯅ ꯏꯁꯦꯟꯁꯤꯌꯦꯜ ꯁꯔꯚꯤꯁꯇ ꯔꯤꯐ꯭ꯂꯦꯛ ꯇꯧꯕ ꯁꯦꯟꯇ꯭ꯔꯦꯜ ꯒꯚꯔꯟꯃꯦꯟꯠꯒꯤ ꯑꯣꯐꯤꯁꯁꯤꯡ ꯅꯠꯇꯕ ꯑꯇꯣꯞꯄ ꯁꯦꯟꯇ꯭ꯔꯦꯜ ꯒꯚꯔꯟꯃꯦꯟꯠ ꯑꯣꯐꯤꯁꯁꯤꯡ ꯑꯁꯤꯁꯨ ꯕꯣꯏꯀꯣꯠ ꯇꯧꯕꯒꯤ ꯈꯣꯡꯖꯪ ꯆꯪꯁꯤꯟꯒꯗꯕꯅꯤ꯫ ꯍꯥꯏꯔꯤꯕ ꯃꯁꯤꯒꯤ ꯈꯣꯡꯖꯪꯁꯤꯡ ꯑꯁꯤꯒꯤ ꯁꯔꯨꯛ ꯃꯅꯨꯡ ꯆꯟꯅ ꯁꯦꯟꯇ꯭ꯔꯦꯜ ꯒꯚꯔꯟꯃꯦꯟꯠꯀꯤ ꯑꯣꯐꯤꯁꯁꯤꯡ ꯑꯁꯤꯁꯨ ꯑꯩꯈꯣꯏ ꯃꯈꯣꯏꯅ ꯃꯤꯌꯥꯝꯗ ꯇꯥꯜꯂꯤꯕ, ꯃꯤꯌꯥꯝꯅ ꯇꯥꯜꯂꯤꯕ ꯗꯤꯃꯥꯟꯁꯤꯡ ꯑꯁꯤ ꯐꯪꯗ꯭ꯔꯤ ꯐꯥꯎꯕ ꯕꯣꯏꯀꯣꯠ ꯇꯧꯕꯒꯤ ꯊꯕꯛ ꯑꯁꯤ ꯆꯪꯁꯤꯟꯃꯤꯟꯅꯒꯗꯕꯅꯤ꯫ ꯑꯗꯨꯒ ꯁꯦꯀ꯭ꯌꯨꯔꯤꯇꯤ ꯑꯦꯗꯚꯥꯏꯖꯔ, DGP, chief secretary ꯍꯥꯏꯔꯤꯕ ꯃꯈꯣꯏꯁꯤꯡ ꯑꯁꯤꯅ ꯃꯐꯝ ꯑꯁꯤꯗꯒꯤ ꯔꯤꯖꯥꯏꯟ ꯇꯧꯔꯒ ꯑꯇꯣꯞꯄ ꯃꯐꯝ ꯑꯃꯗ ꯆꯠꯇꯕ ꯌꯥꯗꯕ ꯐꯤꯕꯝ ꯃꯌꯥꯝ ꯑꯃ ꯂꯩꯈ꯭ꯔꯕꯅꯤ꯫ ꯃꯈꯣꯏꯅ ꯑꯁꯤꯒꯨꯝꯂꯕ ꯆꯠꯊꯈ꯭ꯔꯤꯕ ꯊꯧꯑꯣꯡꯁꯤꯡ ꯑꯁꯤꯅ ꯃꯔꯝ ꯑꯣꯏꯔꯀꯥꯟꯗ ꯆꯠꯊꯒꯗꯕꯅꯤ꯫ ꯑꯗꯨꯒ ꯃꯤꯌꯥꯝꯅ ꯇꯥꯜꯂꯤꯕ ꯗꯤꯃꯥꯟꯁꯤꯡ ꯑꯁꯤ ꯈꯣꯜꯂꯥꯎ ꯂꯥꯎꯔꯒ ꯈꯣꯡꯖꯪ ꯆꯪꯁꯤꯟꯕꯤꯒꯗꯕ ꯃꯐꯝꯁꯤꯡꯅ ꯔꯥꯖ ꯚꯕꯟꯒꯤ ꯑꯗꯨꯒꯨꯝꯂꯕ ꯃꯈꯥꯒꯤ ꯒꯦꯠ ꯑꯁꯤꯗ ꯑꯩꯈꯣꯏ ꯒꯣꯚꯔꯅꯔ ꯎꯅꯕꯒꯤ ꯃꯊꯧ ꯇꯥꯗꯦ꯫ ꯃꯥꯒ ꯎꯅꯔꯒ ꯋꯥꯔꯤ ꯁꯥꯕꯒꯤ ꯇꯉꯥꯏ ꯐꯗꯕ ꯀꯔꯤꯝ ꯂꯩꯇꯦ꯫ ꯃꯍꯥꯛꯅ ꯏꯍꯥꯟ ꯍꯥꯟꯕꯗ ꯎꯅꯒꯗꯕ, ꯋꯥꯔꯤ ꯁꯥꯒꯗꯕ ꯄꯨꯝꯅꯃꯛ ꯑꯁꯦ ꯃꯅꯤꯄꯨꯔ ꯃꯤꯌꯥꯝꯗ ꯊꯣꯛꯈ꯭ꯔꯤꯕ ꯊꯧꯗꯣꯛ ꯑꯁꯤꯒꯤ ꯃꯥꯅ ꯔꯦꯁꯄꯣꯟꯁꯤꯕꯤꯂꯤꯇꯤꯗꯨ ꯂꯧꯔꯀꯥꯟꯗ ꯃꯗꯨ ꯁꯣꯏꯈ꯭ꯔꯦ, ꯂꯥꯟꯈ꯭ꯔꯦ ꯍꯥꯏꯕꯁꯤ ꯍꯥꯟꯅ ꯍꯥꯏꯔ ꯃꯇꯨꯡꯗ ꯃꯌꯥꯝ ꯎꯅꯕꯒꯤ ꯊꯕꯛ ꯆꯠꯊꯕꯤꯕ ꯌꯥꯏ꯫ ꯑꯗꯨ ꯅꯠꯇ꯭ꯔꯒꯗꯤ ꯃꯤꯌꯥꯝꯅ ꯒꯚꯔꯅꯔ ꯎꯅꯕꯒꯤ ꯊꯕꯛ ꯑꯁꯤ ꯑꯩꯈꯣꯏ ꯂꯦꯞꯄ, ꯑꯗꯨꯒ ꯃꯥꯒꯤ ꯒꯦꯠꯇ ꯆꯪꯉꯒ ꯈꯣꯡꯖꯪ ꯆꯪꯁꯤꯟꯕꯤꯕ, ꯁꯦꯟꯇ꯭ꯔꯦꯜ ꯒꯚꯔꯟꯃꯦꯟꯠ ꯑꯣꯐꯤꯁꯁꯤꯡ ꯑꯁꯤꯁꯨ ꯃꯗꯨꯒꯤ ꯃꯅꯥꯛꯇ ꯆꯪꯉꯀꯥꯟꯗ ꯃꯤꯌꯥꯝꯅ ꯃꯗꯨꯗ ꯑꯩꯈꯣꯏ ꯕꯣꯏꯀꯣꯠ ꯇꯧꯕ, ꯈꯣꯡꯖꯪ ꯆꯪꯁꯤꯟꯕ, ꯗꯤꯁꯇ꯭ꯔꯤꯛ ꯍꯦꯗꯀ꯭ꯋꯥꯔꯇꯔꯁꯀꯤ ꯑꯩꯈꯣꯏꯒꯤ ꯂꯩꯔꯤꯕ ꯑꯣꯐꯤꯁꯁꯤꯡꯗ ꯗꯤꯁꯇ꯭ꯔꯤꯛ ꯗꯤꯁꯇ꯭ꯔꯤꯛꯀꯤ ꯃꯤꯌꯥꯝꯅ ꯈꯣꯡꯖꯪ ꯆꯪꯁꯤꯜꯂꯀꯥꯟꯗ ꯃꯦꯃꯣꯔꯦꯟꯗꯝ ꯄꯤꯕ, ꯃꯦꯃꯣꯔꯦꯟꯗꯝ ꯑꯗꯨꯒꯤ ꯃꯄꯨꯡ ꯑꯣꯏꯕ ꯋꯥꯔꯣꯜꯗꯤ ꯒꯚꯔꯅꯔꯅ ꯑꯦꯄꯣꯂꯣꯖꯤ ꯇꯦꯟꯗꯔ ꯇꯧꯕꯒꯤ ꯗꯤꯃꯥꯟ ꯇꯧꯕ, DGP, chief secretary ꯑꯃꯗꯤ ꯁꯦꯀ꯭ꯌꯨꯔꯤꯇꯤ ꯑꯦꯗꯚꯥꯏꯖꯔꯅ ꯔꯤꯖꯥꯏꯟ ꯇꯧꯅꯅꯕꯒꯤ ꯃꯔꯝꯁꯤꯡ ꯄꯤꯔꯒ ꯃꯈꯣꯏꯕꯨ ꯔꯤꯖꯥꯏꯟ ꯇꯧꯅꯅꯕ ꯃꯦꯃꯣꯔꯦꯟꯗꯝꯁꯤꯡꯗ ꯄ꯭ꯔꯦꯁꯔ ꯗꯤꯃꯥꯟ ꯇꯧꯕ ꯍꯥꯏꯔꯤꯕ ꯋꯥꯐꯝꯁꯤꯡ ꯑꯁꯤ ꯆꯪꯁꯤꯟꯕꯒ ꯂꯣꯏꯅꯅ ꯒ꯭ꯋꯥꯜꯇꯥꯕꯤꯒꯤ ꯊꯧꯗꯣꯛ, ꯃꯅꯤꯄꯨꯔꯒꯤ ꯃꯤꯌꯥꯝꯅ ꯑꯦꯛꯁꯦꯞ ꯇꯧꯕ ꯁꯨꯡꯉꯝ ꯉꯝꯃꯣꯏꯗꯕ ꯊꯧꯗꯣꯛ ꯑꯁꯤ ꯀꯝꯗꯧꯅ ꯊꯣꯛꯈꯤ ꯍꯥꯏꯕꯒꯤ ꯑꯦꯛꯁꯄ꯭ꯂꯦꯅꯦꯁꯟ ꯑꯃ ꯂꯩꯕꯥꯛ ꯑꯁꯤꯒꯤ ꯂꯩꯔꯤꯕ ꯏꯟꯗꯤꯌꯥ ꯒꯚꯔꯟꯃꯦꯟꯠꯀꯤ ꯁꯥꯏꯠꯇꯒꯤ ꯃꯤꯌꯥꯝꯗ ꯑꯊꯨꯕꯗ ꯊꯧꯗꯣꯛ ꯑꯁꯤ ꯀꯃꯥꯏꯅ ꯀꯝꯗꯧꯅ ꯀꯔꯤꯒꯤ ꯊꯣꯛꯄꯅꯣ ꯍꯥꯏꯕꯁꯤꯒꯤ ꯆꯞ ꯆꯥꯕ ꯑꯣꯐꯤꯁꯤꯌꯦꯜ ꯑꯣꯏꯕ ꯑꯦꯛꯁꯄ꯭ꯂꯦꯅꯦꯁꯟ ꯑꯃ ꯌꯥꯝ ꯊꯨꯅ ꯊꯣꯛꯂꯛꯀꯗꯕꯅꯤ꯫ ꯏꯟꯀ꯭ꯋꯥꯏꯔꯤ ꯀꯃꯤꯇꯤꯁꯤꯃꯗꯤ ꯆꯠꯅꯕ ꯌꯥꯔꯣꯏ꯫ ꯃꯁꯤ ꯈꯨꯗꯛꯇ ꯀꯦꯟꯁꯦꯜ ꯇꯧꯔꯀꯥꯟꯗ ꯏꯟꯗꯤꯄꯦꯟꯗꯦꯟꯠ ꯏꯟꯀ꯭ꯋꯥꯏꯔꯤ ꯀꯃꯤꯇꯤ ꯑꯃ ꯑꯊꯨꯕꯗ ꯔꯤꯇꯥꯌꯔ ꯖꯖ ꯑꯃꯅ ꯍꯦꯗ ꯆꯦꯌꯔ ꯂꯧꯔꯀꯥꯟꯗ ꯁꯦꯝꯕ ꯍꯥꯏꯕ ꯋꯥꯐꯝ ꯑꯁꯤ ꯆꯪꯁꯤꯟꯃꯤꯟꯅꯔꯁꯤ꯫ ꯑꯗꯨꯒ ꯃꯁꯤꯒꯤ ꯊꯧꯗꯣꯛ ꯑꯁꯤꯗ ꯃꯈꯥ ꯇꯥꯕꯗ ꯍꯌꯦꯡꯗꯒꯤ ꯑꯩꯈꯣꯏꯅ ꯆꯪꯁꯤꯟꯒꯗꯧꯔꯤꯕ ꯈꯣꯡꯖꯪꯁꯤꯡ ꯑꯁꯤ ꯃꯥꯏꯀꯩ ꯃꯥꯏꯀꯩꯒꯤ ꯀ꯭ꯂꯕ, ꯃꯩꯔꯥ ꯄꯥꯏꯕꯤ ꯃꯤꯌꯥꯝꯅ ꯑꯩꯈꯣꯏ ꯍꯧꯅꯔꯨꯕ ꯇꯧꯗꯅ ꯏꯁꯥ ꯏꯁꯥꯒꯤ ꯔꯦꯁꯄꯣꯟꯁꯤꯕꯤꯂꯤꯇꯤ, ꯂꯩꯕꯥꯛ ꯑꯁꯤꯒꯤ ꯁꯛꯇꯝ ꯀꯟꯅꯅꯕ, ꯂꯩꯕꯥꯛ ꯑꯁꯤꯒꯤ ꯏꯀꯥꯏ ꯈꯨꯝꯅꯕ ꯑꯗꯨ ꯍꯟꯖꯤꯜꯂꯛꯅꯅꯕ ꯑꯃꯗꯤ ꯂꯩꯕꯥꯛ ꯑꯁꯤꯒꯤ ꯌꯥꯏꯐꯅꯅꯕꯒꯤꯗꯃꯛꯇ ꯂꯩꯔꯤꯕꯅꯦ ꯍꯥꯏꯕ ꯑꯦꯗꯃꯤꯅꯤꯁꯇ꯭ꯔꯦꯁꯟ ꯑꯁꯤꯅ ꯑꯦꯂꯤꯌꯟ ꯑꯦꯗꯃꯤꯅꯤꯁꯇ꯭ꯔꯦꯁꯟ ꯑꯃꯒꯨꯝꯅ ꯂꯩꯕꯥꯛ ꯑꯁꯤꯒꯤ ꯂꯩꯍꯥꯎ, ꯂꯩꯕꯥꯛ ꯑꯁꯤꯒꯤ history, polity, socio cultural sentiment ꯑꯃꯗꯤ ꯂꯩꯕꯥꯛ ꯑꯁꯤꯒꯤ ꯚꯦꯂ꯭ꯌꯨ ꯈꯪꯗꯕ ꯃꯤꯁꯤꯡꯅ ꯂꯩꯕꯥꯛ ꯑꯁꯤꯒꯤ ꯃꯄꯨ ꯁꯥꯔꯒ ꯂꯩꯉꯥꯛ ꯄꯥꯏꯕ ꯑꯁꯤꯅ ꯃꯔꯝ ꯑꯣꯏꯔꯒ ꯉꯁꯤ ꯑꯩꯈꯣꯏꯅ ꯊꯦꯡꯅꯔꯤꯕ ꯑꯋꯥꯕꯁꯤꯡ ꯑꯁꯦ ꯃꯁꯤꯗꯒꯤ ꯅꯥꯟꯊꯣꯛꯄ ꯉꯝꯅꯅꯕ, ꯃꯁꯤꯗꯒꯤ ꯀꯜꯍꯧꯕ ꯉꯝꯅꯅꯕ ꯃꯅꯤꯄꯨꯔ ꯃꯤꯌꯥꯝꯅ ꯍꯧꯃꯤꯟꯅꯔꯀꯥꯟꯗ ꯍꯌꯦꯡꯒꯤ ꯅꯨꯃꯤꯠ ꯑꯁꯤꯗꯒꯤ ꯍꯧꯔꯒ ꯃꯤꯌꯥꯝꯒꯤ ꯈꯣꯡꯖꯪ ꯆꯪꯁꯤꯟꯃꯤꯟꯅꯕ ꯍꯧꯃꯤꯟꯅꯔꯁꯤ ꯍꯥꯏꯕ ꯋꯥꯐꯝꯁꯤ ꯊꯝꯖꯒꯦ꯫ ꯀꯩꯅꯣꯝꯇ ꯍꯥꯏꯍꯧꯒꯦ꯫